ꯄꯔꯤꯁꯨ ꯍꯩꯕꯤꯁꯅꯥꯒꯤ ꯃꯅꯥꯛꯇꯒꯤ ꯄꯔ ꯄꯔ ꯊꯣꯛꯂꯛꯏ꯫ ꯃꯆꯤꯟꯗꯁꯨ ꯑꯁꯨꯝꯅ ꯍꯥꯏꯖꯩ, "ꯑꯁ, ꯑꯁꯤꯒꯤ ꯀ꯭ꯋꯥꯛ ꯆꯐꯨ ꯃꯥꯟꯕꯤꯁꯦ ꯉꯥꯎꯕꯨ ꯉꯥꯎꯕ꯭ꯔꯥ ꯈꯪꯗꯦꯅꯦ꯫ ꯑꯩ ꯎꯕ ꯈꯨꯗꯤꯡꯒꯤ ꯆꯉꯛꯇꯨꯒꯤ ꯍꯦꯛꯇ ꯇꯧꯋꯦꯕ꯫ ꯑꯁꯤꯕꯨ ꯑꯃꯥꯏꯕꯤꯔꯥ ꯑꯃꯥꯏꯕꯤ ꯅꯠꯇ꯭ꯔꯕꯁꯨ ꯈꯪꯗꯦ, ꯃꯥꯅ ꯄꯤꯔꯛꯄ ꯄꯣꯠꯀ ꯆꯥꯕꯕꯨ ꯀꯤꯕꯨ ꯀꯤ"꯫ ꯑꯁꯤ ꯍꯥꯏꯔꯒ ꯄꯔꯤ ꯉꯁꯥꯏ ꯍꯩꯕꯤꯁꯅꯥꯅ ꯄꯤꯔꯛꯄ ꯀꯕꯣꯛꯇꯨ ꯃꯥꯅ ꯂꯥꯛꯂꯤꯕ ꯂꯝꯕꯤ ꯃꯄꯥꯜ ꯑꯗꯨꯗ ꯍꯨꯟꯗꯣꯛꯏ, ꯑꯗꯨꯒ ꯌꯨꯝ ꯇꯥꯟꯅ ꯂꯥꯛꯏ꯫ ꯍꯩꯕꯤꯁꯅꯥꯁꯨ ꯄꯔꯤꯅ ꯆꯠꯈ꯭ꯔꯤꯕ ꯃꯥꯏꯀꯩ ꯑꯗꯨꯔꯣꯝꯗ ꯆꯦꯞꯊ ꯆꯦꯞꯊ ꯌꯦꯡꯂꯒ ꯃꯆꯤꯟꯗ ꯑꯁꯨꯝꯅ ꯁꯣꯜꯂꯤ, "ꯅꯪꯁꯦ ꯑꯩꯒꯤꯅꯤ, ꯑꯩ ꯈꯛꯇꯒꯤꯅꯤ, ꯀꯅꯥꯒꯤꯁꯨ ꯑꯣꯏꯕ ꯌꯥꯔꯣꯏ꯫ ꯅꯪꯁꯦ ꯑꯩꯒꯤꯗꯃꯛꯇꯗꯤ ꯃꯄꯨꯅ ꯊꯥꯕꯤꯔꯛꯄꯅꯤ꯫ ꯀꯔꯤꯒꯨꯝꯕ ꯂꯩꯁꯥꯁꯤꯡꯅ ꯃꯤꯠꯌꯦꯡ ꯀꯥꯔꯟ ꯍꯦꯛ ꯆꯜꯂꯝꯂꯕ ꯍꯥꯠꯇꯣꯛꯀꯗꯕꯅꯤ"꯫ ꯑꯁꯤ ꯍꯥꯏꯔꯒ ꯍꯩꯕꯤꯁꯅꯥ ꯑꯀꯤꯕ ꯃꯤꯅꯣꯛ ꯑꯃꯗ ꯅꯣꯛꯅ ꯅꯣꯛꯅ ꯆꯠꯈꯤꯔꯝꯃꯤ꯫ ꯑꯁꯣꯝꯗꯅ ꯀꯝꯗꯧꯔꯤ? ꯌꯨꯝꯗ ꯂꯩꯍꯧꯕ ꯃꯃꯥ ꯏꯉꯦꯂꯩꯗꯤ ꯃꯆꯥ ꯄꯔꯤꯅ ꯌꯨꯝꯗ ꯍꯜꯂꯛꯇꯕ ꯑꯗꯨꯗ ꯅꯨꯡꯁꯥ ꯊꯤꯔꯝꯃꯤ꯫ ꯀꯅꯥꯅꯕꯨ ꯊꯤꯔꯣꯏꯗꯕꯅꯣ? ꯃꯃꯥ ꯃꯄꯥ ꯑꯣꯏꯕꯁꯤꯡꯅ ꯉꯁꯥꯏ ꯑꯌꯨꯛꯇꯒꯤ ꯊꯣꯛꯈ꯭ꯔꯒ ꯅꯨꯃꯤꯠ ꯆꯞꯗ꯭ꯔꯤꯉꯐꯥꯎ ꯍꯟꯖꯤꯜꯂꯛꯇꯕ ꯑꯁꯤꯗ ꯁꯣꯝꯗꯅ ꯄꯔꯤꯁꯨ ꯌꯨꯝ ꯇꯥꯟꯅ ꯁꯨꯝ ꯂꯥꯛꯄꯅ ꯃꯈꯣꯏꯒꯤ ꯊꯣꯡꯒꯥꯜꯗ ꯆꯪꯂꯛꯏ꯫ ꯏꯉꯦꯂꯩꯁꯨ ꯃꯪꯒꯣꯜꯒꯤ ꯎꯈꯣꯡꯊꯦꯟ ꯑꯗꯨꯗ ꯐꯝꯂꯒ ꯂꯩꯔꯤꯕ ꯑꯗꯨ ꯄꯔꯤꯅ ꯎꯔꯝꯃꯤ꯫ ꯄꯔꯤ ꯃꯃꯥꯅ ꯄꯥꯈꯠꯂꯝꯃꯅꯤ ꯈꯟꯗꯨꯅ ꯃꯃꯥ ꯏꯉꯦꯂꯩꯒꯤ ꯃꯅꯥꯛꯇ ꯆꯪꯂꯛꯏ, ꯑꯗꯨꯒ "ꯏꯃꯥ" ꯍꯥꯏꯅ ꯀꯧꯔꯝꯃꯤ꯫ ꯃꯃꯥ ꯏꯉꯦꯂꯩꯁꯨ ꯃꯆꯥ ꯄꯔꯤꯅ ꯀꯧꯔꯛꯄ ꯇꯥꯕꯗ ꯃꯃꯥꯏꯗꯨ ꯃꯆꯥ ꯄꯔꯤꯅ ꯀꯧꯔꯛꯂꯤꯕ ꯑꯗꯣꯝꯂꯣꯝꯗ ꯑꯣꯟꯊꯣꯔꯛꯏ, ꯑꯗꯨꯒ ꯃꯆꯥ ꯄꯔꯤꯗ ꯌꯦꯡꯂꯒ ꯑꯁꯨꯝꯅ ꯍꯥꯏꯔꯛꯏ, "ꯏꯃꯥꯒꯤ ꯄꯔꯤ, ꯏꯃꯥꯗꯤ ꯅꯪ ꯍꯜꯂꯛꯇꯕ ꯑꯗꯨꯗ ꯅꯨꯡꯁꯥ ꯀꯌꯥꯗꯤ ꯊꯤꯔꯨꯔꯦ"꯫ ꯄꯔꯤꯅ, "ꯏꯃꯥꯗꯤ ꯀꯔꯤꯒꯤ ꯅꯨꯡꯁꯥ ꯊꯤꯔꯤꯕ? ꯑꯩꯗꯤ ꯉꯁꯥꯏ ꯏꯃꯥꯗ ꯊꯕꯛ ꯑꯃ ꯆꯠꯂꯨꯒꯦ ꯍꯥꯏꯔꯝꯃꯤꯗꯨꯗꯤ"꯫ ꯃꯃꯥ ꯏꯉꯦꯂꯩꯅ, "ꯑꯗꯣ ꯏꯆꯥꯕꯨ ꯆꯥꯛ ꯆꯥꯔꯛꯂꯕꯣ"꯫ ꯄꯔꯤꯅ, "ꯆꯥꯔꯛꯇ꯭ꯔꯤ ꯏꯃꯥ"꯫ ꯃꯃꯥ ꯏꯉꯦꯂꯩꯅ ꯑꯃꯨꯛ, "ꯑꯗꯨꯗꯤ ꯏꯆꯥ ꯆꯥꯛ ꯂꯥꯝꯃꯝꯃꯅꯤ, ꯆꯥꯛ ꯆꯥꯔꯣ ꯂꯥꯎ" ꯍꯥꯏꯔꯒ ꯃꯃꯥ ꯏꯉꯦꯂꯩ ꯆꯥꯛꯈꯨꯝꯗ ꯆꯪꯈꯤꯔꯝꯃꯤ꯫ ꯄꯔꯤꯁꯨ ꯆꯥꯛꯈꯨꯝꯗ ꯆꯪꯂꯛꯏ꯫ ꯃꯃꯥ ꯏꯉꯦꯂꯩꯁꯨ ꯄꯨꯈꯝ ꯑꯅꯤ ꯊꯥꯡꯗꯣꯔꯛꯂꯒ ꯂꯩꯔꯝꯃꯤ꯫ ꯄꯔꯤ ꯑꯗꯨ ꯎꯕꯗ ꯃꯃꯥ ꯏꯉꯦꯂꯩꯗ ꯑꯁꯨꯝꯅ ꯍꯥꯏꯔꯛꯏ, "ꯑꯦ ꯏꯃꯥ, ꯆꯥꯛ ꯆꯥꯗ꯭ꯔꯤꯕꯣ ꯏꯃꯥꯁꯨ"꯫ ꯃꯃꯥ ꯏꯉꯦꯂꯩꯅ, "ꯏꯃꯥꯗꯤ ꯏꯆꯥꯒꯤ ꯁꯛ ꯎꯗ꯭ꯔꯗꯤ ꯆꯥꯛ ꯆꯥꯗꯦ"꯫ ꯄꯔꯤꯅ, "ꯍꯣꯏ ꯏꯃꯥ, ꯑꯗꯣ ꯑꯩ ꯆꯥꯛ ꯌꯥꯝꯅ ꯂꯥꯝꯃꯦꯕ, ꯆꯥꯛꯇꯣ ꯄꯨꯟꯅ ꯆꯥꯔꯁꯦ"꯫ ꯍꯥꯏꯔꯒ ꯄꯔꯤ ꯃꯈꯨꯠꯀ ꯍꯥꯝꯗꯕꯤꯗ ꯆꯥꯛꯇꯣ ꯆꯥꯔꯝꯃꯤ꯫ ꯃꯃꯥ ꯏꯉꯦꯂꯩꯅ, "ꯑꯦ ꯏꯃꯥꯒꯤ ꯄꯔꯤ, ꯅꯪꯗꯤ ꯅꯈꯨꯠꯀ ꯍꯥꯝꯗꯕꯤꯗ ꯆꯥꯔꯕꯣ"꯫ ꯃꯆꯥ ꯄꯔꯤꯅ, "ꯑꯁ ꯏꯃꯥ, ꯍꯥꯝꯗ꯭ꯔꯁꯨ ꯑꯗꯨꯝ ꯅꯥꯜꯂꯒ ꯂꯩꯔꯤꯁꯤꯕꯨ ꯀꯩꯗꯧꯋꯦꯒꯦ"꯫ ꯑꯁꯤ ꯍꯥꯏꯔꯒ ꯄꯔꯤ ꯆꯥꯛꯇꯣ ꯍꯥꯎꯅ ꯆꯥꯔꯝꯃꯤ꯫ ꯃꯃꯥ ꯏꯉꯦꯂꯩꯅ ꯑꯃꯨꯛ, "ꯑꯗꯣ ꯄꯔꯤ, ꯍꯌꯦꯡꯁꯨ ꯊꯕꯛ ꯆꯠꯀꯦ ꯍꯥꯏꯔꯤꯔꯣ"꯫ ꯃꯆꯥ ꯄꯔꯤꯅ, "ꯏꯃꯥ, ꯍꯌꯦꯡꯗꯤ ꯆꯠꯂꯔꯣꯏꯗ"꯫ ꯃꯃꯥ ꯏꯉꯦꯂꯩꯅ ꯑꯃꯨꯛ, "ꯑꯣ, ꯐꯔꯦ ꯐꯔꯦ ꯑꯗꯨꯗꯤ" ꯍꯥꯏꯔꯝꯃꯤ꯫ ꯄꯔꯤꯁꯨ ꯆꯥꯛꯇꯣ ꯆꯥꯕ ꯂꯣꯏꯔꯕ ꯃꯇꯨꯡ ꯄꯔꯤ ꯆꯥꯕꯗꯣ ꯇꯨꯝꯅꯕꯅꯤ ꯍꯥꯏꯗꯨꯅ ꯌꯨꯝꯒꯤ ꯑꯀꯣꯏꯕꯗ ꯍꯧꯔꯤꯕ ꯍꯩꯗꯨ ꯍꯦꯛꯂ ꯍꯦꯛꯂꯒ ꯑꯔꯩꯕ ꯃꯈꯩ ꯂꯣꯏꯅ ꯆꯥꯔꯝꯃꯤ꯫ ꯃꯃꯥ ꯏꯉꯦꯂꯩꯁꯨ ꯃꯆꯥ ꯄꯔꯤꯅ ꯑꯉꯥꯡ ꯃꯆꯥꯒꯤ ꯃꯇꯧꯒꯨꯝ ꯍꯩ ꯑꯗꯨꯒꯤ ꯄꯥꯝꯕꯤꯗ ꯑꯃꯨꯛ ꯀꯥꯈꯠ ꯑꯃꯨꯛ ꯅꯥꯟꯊ ꯁꯥꯟꯅꯔꯤꯕ ꯑꯗꯨ ꯎꯕꯗ ꯈꯣꯏꯔꯣꯟ ꯃꯤꯅꯣꯛ ꯇꯝꯅ ꯃꯆꯥꯒꯤ ꯅꯨꯡꯁꯤꯔꯕ ꯃꯇꯧ ꯑꯗꯨꯗ ꯌꯦꯡꯂꯒ ꯂꯩꯔꯤ꯫ ꯄꯔꯤ ꯃꯥꯅ ꯄꯥꯝꯖꯕ ꯍꯩ ꯑꯃꯒꯤ ꯃꯅꯥꯛꯇ ꯄꯔꯞ ꯄꯔꯞ ꯆꯦꯟꯈꯠ ꯄꯔꯞ ꯄꯔꯞ ꯆꯪꯁꯤꯜꯂꯤ, ꯑꯗꯨꯒ ꯍꯩ ꯑꯗꯨꯒꯤ ꯃꯇꯣꯟꯗ ꯌꯦꯡꯂꯒ ꯑꯁꯨꯝꯅ ꯍꯥꯏꯖꯩ, "ꯕꯥ, ꯃꯁꯤꯒꯤ ꯍꯩ ꯑꯁꯤꯗꯤ ꯋꯥꯡꯗꯤ ꯋꯥꯡꯉꯤꯍꯦ! ꯃꯁꯤ ꯆꯥꯔꯗꯤ ꯑꯩꯅ ꯄꯥꯝꯖꯕꯒꯤꯁꯦ ꯂꯣꯏꯅ ꯊꯨꯡꯗꯧ ꯃꯥꯜꯂꯤꯍꯦ"꯫ ꯑꯁꯤ ꯍꯥꯏꯔꯒ ꯄꯔꯤ ꯋꯥꯡꯈ꯭ꯔꯕ ꯍꯩ ꯑꯗꯨꯒꯤ ꯄꯥꯝꯕꯤꯗ ꯀꯥꯈꯠꯅꯕ ꯇꯧꯔꯝꯃꯤ꯫ ꯑꯗꯨꯕꯨ ꯍꯩ ꯑꯗꯨꯒꯤ ꯄꯥꯝꯕꯤꯅ ꯆꯥꯎꯁꯥꯡꯕ ꯑꯣꯏꯕꯅꯤꯅ ꯑꯃꯨꯛ ꯈꯔ ꯀꯥꯈꯠꯂꯒ ꯑꯃꯨꯛ ꯍꯦꯛꯇ ꯅꯥꯟꯊꯔꯛꯏ꯫ ꯄꯔꯤ ꯍꯟꯗꯛꯇꯤ ꯁꯥꯎꯔꯗꯨꯅ ꯌꯨꯝ ꯇꯝꯅ ꯂꯥꯛꯏ꯫
ꯑꯗꯨꯒ ꯏꯃꯨꯡꯗꯒꯤ ꯆꯤꯡꯖꯪ ꯑꯃ ꯂꯧꯊꯣꯛꯇꯨꯅ ꯎ ꯑꯗꯨꯒꯤ ꯃꯅꯥꯛꯇ ꯄꯔꯞ ꯄꯔꯞ ꯂꯥꯛꯏ꯫ ꯃꯃꯥ ꯏꯪꯂꯩꯁꯨ ꯃꯆꯥ ꯄꯔꯤꯅ ꯆꯤꯡꯖꯪ ꯑꯃ ꯄꯨꯔꯒ ꯂꯥꯛꯂꯤꯕ ꯑꯗꯨꯗ ꯄꯥꯈꯠꯅ ꯄꯔꯞ ꯄꯔꯞ ꯃꯆꯥꯒꯤ ꯃꯅꯥꯛꯇ ꯂꯥꯛꯏ꯫ ꯄꯔꯤꯁꯨ ꯆꯤꯡꯖꯪ ꯊꯥꯡꯒꯠꯇꯨꯅ ꯆꯥꯎ ꯁꯥꯡꯂꯕ ꯍꯩ ꯄꯥꯝꯕꯤ ꯑꯗꯨꯒꯤ ꯃꯈꯣꯡꯗ ꯌꯥꯅꯕ ꯇꯧꯔꯛꯏ꯫ ꯃꯃꯥ ꯏꯪꯂꯩꯁꯨ ꯄꯔꯞ ꯄꯔꯞ ꯆꯪꯂꯛꯏ ꯑꯗꯨꯒ ꯃꯆꯥ ꯄꯔꯤꯗ ꯑꯁꯨꯝꯅ, "ꯏꯃꯥꯒꯤ ꯄꯔꯤ, ꯀꯔꯤꯒꯤ ꯏꯆꯥꯅ ꯍꯩ ꯄꯥꯝꯃꯦꯜ ꯑꯁꯤꯕꯨ ꯌꯩꯕꯤꯂꯧ ꯃꯥꯂꯦꯝ ꯏꯃꯥꯒꯤ ꯃꯇꯝꯕꯥꯛꯇ ꯇꯨꯍꯠꯅꯕ ꯍꯣꯠꯅꯔꯤꯕꯅꯣ?" ꯃꯆꯥ ꯄꯔꯤꯅ ꯆꯤꯡꯖꯪꯗꯨ ꯋꯥꯡꯅ ꯊꯥꯡꯒꯠꯇꯨꯅ ꯑꯁꯨꯝꯅ ꯍꯥꯏꯔꯛꯏ, "ꯏꯃꯥ, ꯃꯁꯤꯒꯤ ꯍꯩ ꯄꯥꯝꯕꯤꯁꯦ ꯅꯆꯥ ꯑꯩꯉꯣꯟꯗ ꯃꯤ ꯌꯥꯝ ꯎꯁꯤꯠꯇꯦ." ꯃꯃꯥ ꯏꯪꯂꯩꯅ ꯃꯕꯨꯛꯅꯤꯡꯗ ꯅꯣꯛꯂꯒ ꯑꯁꯨꯝꯅ ꯍꯥꯏꯔꯛꯏ, "ꯍꯥ, ꯏꯆꯥꯗ ꯃꯥꯅ ꯀꯔꯤ ꯍꯥꯏꯔꯛꯂꯒꯦꯅꯦ?" ꯃꯆꯥ ꯄꯔꯤꯅ, "ꯑꯩꯅ ꯃꯉꯣꯟꯗ ꯄꯥꯜꯂꯤꯕ ꯍꯩ ꯑꯁꯦ ꯍꯦꯛꯀꯦ ꯍꯥꯏꯅ ꯀꯥꯈꯠꯄꯅꯤ, ꯑꯗꯨꯕꯨ ꯃꯥꯅ ꯑꯩꯕꯨ ꯍꯦꯛꯇ ꯏꯟꯊꯔꯛꯑꯦ꯫ ꯑꯗꯨꯅ ꯃꯥ ꯆꯤꯡꯖꯪ ꯑꯁꯤꯅ ꯋꯥꯟꯊꯍꯜꯂꯒꯦ, ꯍꯩꯁꯦ ꯍꯦꯛꯂꯒ ꯆꯥꯒꯦ ꯇꯧꯕ." ꯏꯪꯂꯩ ꯃꯆꯥ ꯄꯔꯤꯅ ꯑꯉꯥꯡꯒꯨꯝ ꯍꯥꯏꯔꯛꯂꯤꯕ ꯑꯗꯨꯗ ꯑꯁꯨꯝꯅ ꯍꯥꯏꯔꯛꯏ, "ꯏꯃꯥꯒꯤ ꯄꯔꯤ, ꯅꯪꯅ ꯄꯥꯝꯂꯤꯕ ꯍꯩꯁꯦ ꯏꯃꯥ ꯍꯦꯛꯂꯒꯦ꯫ ꯅꯪꯅ ꯎ ꯑꯁꯤꯗ ꯌꯥꯟꯕ ꯇꯨꯍꯩꯗꯦ, ꯀꯔꯤꯒꯨꯝꯕ ꯈꯣꯡ ꯈꯨꯠꯅ ꯁꯣꯛꯂꯨꯔꯕꯁꯨ ꯂꯩꯕꯥꯛ 3ꯂꯛ ꯀꯠꯀꯗꯕꯅꯤ." ꯄꯔꯤꯅ ꯑꯃꯨꯛ, "ꯑꯩꯈꯣꯏ ꯏꯃꯥꯁꯤꯕ ꯎꯁꯤꯗꯕꯨ ꯈꯣꯡ ꯈꯨꯠꯅ ꯁꯣꯛꯑꯣꯅꯨ ꯍꯥꯏꯔꯤꯁꯤꯕꯨ ꯀꯩꯝ ꯇꯧꯔꯣꯏ, ꯏꯃꯥ, ꯑꯩ ꯌꯥꯜꯂꯛꯂꯒꯦ." ꯑꯁꯤ ꯍꯥꯏꯔꯒ ꯄꯔꯤꯅ ꯌꯥꯟꯒꯦ ꯇꯧꯔꯛꯏ꯫ ꯃꯃꯥ ꯏꯪꯂꯩꯅ ꯑꯃꯨꯛ, "ꯏꯃꯥꯒꯤ ꯄꯔꯤ, ꯑꯩ ꯍꯩꯁꯦ ꯍꯦꯛꯂꯒꯦ, ꯅꯪ ꯆꯪꯉꯝꯃꯣ ꯆꯠꯂꯣ." ꯑꯁꯤ ꯍꯥꯏꯔꯒ ꯃꯃꯥ ꯏꯪꯂꯩꯅ ꯃꯆꯥ ꯄꯔꯤꯕꯨ ꯌꯨꯝꯗ ꯆꯪꯍꯜꯂꯝꯃꯤ꯫ ꯄꯔꯤꯁꯨ, "ꯑꯩꯈꯣꯏ ꯏꯃꯥꯁꯤꯗꯤ ꯄꯨꯔꯥ ꯉꯥꯎꯔꯦꯍꯦ." ꯑꯁꯤ ꯍꯥꯏꯔꯒ ꯄꯔꯤ ꯏꯃꯨꯡꯗ ꯆꯪꯂꯛꯏ ꯑꯗꯨꯒ ꯆꯤꯡꯖꯪ ꯑꯗꯨꯅ ꯃꯐꯝ ꯆꯥꯅ ꯊꯝꯃꯤ꯫ ꯑꯗꯨꯒ ꯄꯔꯤ ꯃꯥꯒꯤ ꯀꯥꯗ ꯆꯪꯂꯒ ꯍꯤꯞꯊꯔꯝꯃꯤ꯫ ꯁꯣꯝꯗꯅ ꯏꯪꯂꯩ ꯆꯥꯎ ꯁꯥꯡꯂꯕ ꯎꯖꯥꯎ ꯑꯗꯨꯒꯤ ꯃꯈꯣꯡꯗ ꯆꯪꯂꯛꯏ ꯑꯗꯨꯒ ꯎꯖꯥꯎ ꯑꯗꯨꯗ ꯑꯁꯨꯝꯅ ꯍꯥꯏꯔꯝꯃꯤ, "ꯃꯈꯣꯏ ꯄꯥꯕꯨꯡ, ꯀꯔꯤꯒꯤ ꯅꯆꯥ ꯄꯔꯤꯗ ꯂꯥꯛꯅꯕꯅꯣ? ꯅꯆꯥ ꯄꯔꯤꯁꯦ ꯃꯁꯥ ꯃꯎ ꯐꯔꯕꯁꯨ ꯋꯥꯈꯜꯗꯤ ꯑꯉꯥꯡꯅꯤ꯫ ꯑꯗꯨꯅ ꯁꯣꯏꯗꯅ ꯅꯆꯥ ꯄꯔꯤꯅ ꯅꯣꯡꯃ ꯅꯠꯇ꯭ꯔꯒ ꯅꯣꯡꯃꯗꯤ ꯁꯣꯏꯗꯅ ꯇꯨꯍꯠꯈꯤꯅꯤ꯫ ꯑꯗꯣ ꯃꯈꯣꯏ ꯄꯥꯕꯨꯡ, ꯅꯆꯥ ꯄꯔꯤꯅ ꯑꯩꯒꯤ ꯏꯇꯧ ꯑꯁꯤꯕꯨ ꯎꯈ꯭ꯔꯗꯤ ꯁꯣꯏꯗꯅ ꯋꯥꯍꯪ ꯀꯌꯥ ꯍꯪꯂꯛꯂꯅꯤꯌꯦ꯫ ꯑꯗꯨꯅ ꯅꯆꯥ ꯄꯔꯤꯒꯤ ꯍꯩ ꯈꯔ ꯊꯥꯗꯕꯤꯔꯛꯎ." ꯑꯁꯤ ꯍꯦꯛ ꯍꯥꯏꯕ ꯂꯣꯏꯕꯒ ꯑꯉꯛꯄꯒꯤ ꯃꯇꯧꯅꯤ, ꯆꯥꯎ ꯁꯥꯡꯂꯕ ꯄꯥꯝꯕꯤ ꯑꯗꯨ ꯃꯊꯟꯇ ꯅꯤꯛꯂꯛꯄꯒꯨꯝ ꯇꯧꯔꯛꯏ ꯑꯗꯨꯒ ꯃꯁꯥ ꯃꯊꯟꯇ ꯍꯩ ꯈꯔ ꯃꯈꯥꯗ ꯇꯨꯞ ꯇꯨꯞ ꯂꯥꯎꯅ ꯇꯥꯔꯛꯏ꯫ ꯏꯪꯂꯩꯁꯨ ꯇꯥꯔꯛꯂꯤꯕ ꯍꯩ ꯑꯗꯨ ꯈꯨꯜꯂꯒ ꯑꯃꯨꯛꯇꯪ ꯎꯖꯥꯎ ꯑꯗꯨꯗ ꯌꯦꯡꯂꯝꯂꯒ ꯃꯇꯨꯡ ꯍꯟꯗꯕꯤ ꯌꯨꯝ ꯇꯥꯟꯅ ꯂꯥꯛꯏ ꯑꯗꯨꯒ ꯃꯆꯥ ꯄꯔꯤꯒꯤ ꯀꯥꯗ ꯆꯪꯂꯛꯏ꯫ ꯑꯗꯨꯕꯨ ꯄꯔꯤ ꯐꯃꯨꯡ ꯑꯗꯨꯗ ꯅꯤꯡꯉꯥꯏꯗꯅ ꯇꯨꯝꯂꯒ ꯂꯩꯔꯝꯃꯤ꯫ ꯃꯃꯥ ꯏꯪꯂꯩꯁꯨ ꯃꯆꯥ ꯄꯔꯤꯒꯤ ꯇꯨꯝꯂꯒ ꯂꯩꯔꯤꯕ ꯑꯗꯨꯗ ꯀꯔꯤꯁꯨ ꯍꯥꯏꯗꯅ ꯃꯆꯥ ꯄꯔꯤꯒꯤ ꯃꯣꯟ ꯃꯅꯥꯛꯇ ꯍꯩ ꯑꯗꯨ ꯊꯝꯂꯝꯃꯤ꯫